18ꯁꯨꯕ ꯂꯣꯛ ꯁꯚꯥ ꯃꯤꯈꯜꯒꯤ ꯁ꯭ꯀ꯭ꯔꯨꯇꯤꯅꯤ ꯄꯥꯡꯊꯣꯛꯈ꯭ꯔꯦ꯫ ꯃꯤꯔꯦꯞ 10ꯅ ꯑꯥꯎꯇꯔ ꯑꯃꯁꯨꯡ ꯏꯟꯅꯔꯗ ꯃꯤꯈꯜ ꯂꯝꯕꯥ ꯊꯦꯡꯅꯕꯗ ꯑꯌꯥꯕ ꯄꯤꯈ꯭ꯔꯦ꯫ ꯍꯤꯔꯝ ꯑꯁꯤꯒ ꯃꯔꯤ ꯂꯩꯅꯅ Directorate of Information and Public Relations, DIPRꯅ ꯊꯥꯗꯣꯔꯛꯄ ꯄꯥꯎ ꯑꯃꯅ ꯍꯥꯏ, ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯔꯤꯇꯔꯅꯤꯡ ꯑꯣꯐꯤꯁꯔ Th Kiran ꯀꯨꯃꯥꯔꯅ ꯃꯤꯌꯥꯏ ꯇꯥꯡꯕ ꯂꯧꯗꯨꯅ ꯂꯝꯐꯦꯜꯄꯥꯠꯇ ꯄꯥꯡꯊꯣꯛꯈꯤꯕ ꯁ꯭ꯀ꯭ꯔꯨꯇꯤꯅꯤ ꯑꯗꯨꯗ ꯃꯤꯔꯦꯞ, ꯏꯂꯦꯛꯁꯟ ꯑꯦꯖꯦꯟꯠ, ꯄ꯭ꯔꯄꯣꯖꯔ, ꯖꯦꯅꯔꯦꯜ ꯑꯣꯕꯖꯔꯚꯔ ꯑꯃꯗꯤ ꯏꯝꯐꯥꯜ ꯋꯦꯁ ꯗꯤꯁꯇ꯭ꯔꯤꯛ DEO ꯑꯣꯐꯤꯁꯤꯌꯦꯜꯁꯤꯡꯅ ꯁꯔꯨꯛ ꯌꯥꯈꯤ꯫ MPPꯒꯤ ꯃꯤꯔꯦꯞ ꯑꯣꯏꯅ ꯅꯣꯃꯤꯅꯦꯁꯟ ꯐꯥꯏꯜ ꯇꯧꯔꯛꯈꯤꯕ ꯔꯥꯖꯀꯨꯃꯥꯔ ꯁꯣꯃꯦꯟꯗ꯭ꯔꯣ ꯏꯟꯗꯤꯄꯦꯟꯗꯦꯟꯠ ꯀꯦꯟꯗꯤꯗꯦꯠ ꯑꯣꯏꯅ ꯑꯦꯛꯁꯦꯞ ꯇꯧꯈ꯭ꯔꯦ꯫ ꯔꯥꯁꯇ꯭ꯔꯤꯌꯥ ꯖꯟꯍꯤꯠ ꯁꯪꯘꯔꯁ ꯄꯥꯔꯇꯤꯒꯤ ꯃꯤꯔꯦꯞ ꯑꯣꯏꯅ ꯅꯣꯃꯤꯅꯦꯁꯟ ꯐꯥꯏꯜ ꯇꯧꯔꯛꯈꯤꯕ ꯇꯣꯇꯣꯝꯁꯅꯥ ꯅꯣꯡꯁꯥꯕ ꯑꯃꯁꯨꯡ ꯏꯟꯗꯤꯄꯦꯟꯗꯦꯟꯠ ꯃꯤꯔꯦꯞ ꯑꯣꯏꯅ ꯐꯥꯏꯜ ꯇꯧꯔꯛꯈꯤꯕ ꯍꯥꯎꯔꯨꯡꯕꯝ ꯁꯔꯠ ꯏꯟꯗꯤꯄꯦꯟꯗꯦꯟꯠ ꯃꯤꯔꯦꯞ ꯑꯣꯏꯅ ꯑꯦꯛꯁꯦꯞ ꯇꯧꯈ꯭ꯔꯦ꯫ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯇꯋꯥꯂꯦꯒꯤ ꯃꯤꯔꯦꯞ ꯃꯍꯦꯁꯣꯔ ꯊꯧꯅꯥꯎꯖꯝ, BJPꯒꯤ ꯃꯤꯔꯦꯞ ꯊꯧꯅꯥꯎꯖꯝ ꯕꯁꯟꯇꯀꯨꯃꯥꯔ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝꯁꯨ ꯃꯈꯣꯏ ꯃꯈꯣꯏꯅ ꯅꯣꯃꯤꯅꯦꯁꯟ ꯇꯧꯔꯛꯈꯤꯕ ꯄꯥꯔꯇꯤꯗ ꯃꯤꯔꯦꯞ ꯑꯣꯏꯕꯒꯤ ꯑꯌꯥꯕ ꯄꯤꯈ꯭ꯔꯦ꯫ ꯑꯗꯨꯝ ꯑꯣꯏꯅꯃꯛ, ꯌꯨꯅꯤꯚꯔꯁꯦꯜ ꯐꯦꯃꯤꯂꯤ ꯄꯥꯔꯇꯤꯒꯤ ꯃꯤꯔꯦꯞ ꯑꯣꯏꯅ ꯅꯣꯃꯤꯅꯦꯁꯟ ꯐꯥꯏꯜ ꯇꯧꯔꯛꯈꯤꯕ ꯉꯥꯁꯦꯄꯝ ꯅꯤꯂꯀꯥꯟꯇꯒꯤ ꯃꯤꯔꯦꯞ ꯆꯦꯗꯤ ꯔꯤꯖꯦꯛ ꯇꯧꯈ꯭ꯔꯦ ꯍꯥꯏꯅꯁꯨ ꯄꯥꯎꯁꯤꯅ ꯃꯈꯥ ꯇꯥꯔꯤ꯫ ꯅꯥꯀꯜ ꯑꯃꯔꯣꯝꯗ, ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯣꯏꯅꯁꯨ ꯉꯁꯤ ꯄꯥꯡꯊꯣꯛꯈꯤꯕ ꯁ꯭ꯀ꯭ꯔꯨꯇꯤꯅꯤꯗ ꯃꯤꯔꯦꯞ ꯃꯔꯤꯒꯤ ꯃꯤꯔꯦꯞ ꯆꯦ ꯑꯦꯛꯁꯦꯞ ꯇꯧꯈ꯭ꯔꯦ꯫ ꯊꯧꯕꯥꯜ ꯗꯤꯁꯇ꯭ꯔꯤꯛꯀꯤ DC ꯑꯣꯐꯤꯁꯇ ꯄꯥꯡꯊꯣꯛꯈꯤꯕ ꯁ꯭ꯀ꯭ꯔꯨꯇꯤꯅꯤ ꯑꯗꯨꯗ ꯃꯤꯈꯜ ꯑꯁꯤꯒꯤ ꯃꯤꯔꯦꯞ ꯑꯣꯏꯅ ꯑꯦꯛꯁꯦꯞ ꯇꯧꯈ꯭ꯔꯕꯁꯤꯡ ꯑꯗꯨꯗꯤ ꯏꯟꯗꯤꯌꯟ ꯅꯦꯁꯅꯦꯜ ꯀꯣꯡꯒ꯭ꯔꯦꯁꯀꯤ ꯑꯜꯐ꯭ꯔꯦꯗ ꯀꯥꯟꯉꯝ S ꯑꯊꯔ, ꯅꯥꯒꯥ ꯄꯤꯄꯜꯁ ꯐ꯭ꯔꯟꯠꯀꯤ ꯀꯆꯨꯏ ꯇꯤꯃꯣꯊꯤ ꯖꯤꯃꯤꯛ, ꯏꯟꯗꯤꯄꯦꯟꯗꯦꯟꯠ ꯃꯤꯔꯦꯞ ꯑꯦꯂꯤꯁꯟ ꯑꯕꯣꯟꯃꯥꯏ ꯑꯃꯗꯤ ꯏꯟꯗꯤꯄꯦꯟꯗꯦꯟꯠ ꯃꯤꯔꯦꯞ S ꯈꯣꯖꯣꯟꯅꯤ꯫ ꯃꯤꯔꯦꯞ ꯆꯦ ꯍꯟꯗꯣꯛꯄꯒꯤ ꯑꯔꯣꯏꯕ ꯅꯨꯃꯤꯠꯅ ꯊꯥ ꯑꯁꯤꯒꯤ 30ꯗ ꯑꯣꯏꯒꯅꯤ ꯍꯥꯏꯔꯤ꯫